Praise the Lord. ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯀꯟꯕꯤꯕ ꯃꯄꯨ ꯖꯤꯁꯨ ꯈ꯭ꯔꯤꯁꯇꯒꯤ ꯃꯤꯡꯂꯦꯟꯗ ꯌꯥꯏꯐ ꯃꯪꯒꯣꯜ ꯄꯤꯖꯔꯤ, ꯌꯥꯏꯐ ꯃꯪꯒꯣꯜ ꯅꯤꯖꯔꯤ ꯑꯗꯣꯝꯁꯤꯡꯒꯤꯗꯃꯛꯇ꯫ ꯌꯦꯡꯕꯤꯔꯤꯕ, ꯇꯥꯕꯤꯔꯤꯕ ꯑꯗꯣꯝ ꯇꯦꯛꯇ ꯀꯥꯏꯗꯕ ꯑꯣꯏꯁꯅꯨ꯫ ꯐꯠꯇꯕꯗꯒꯤ, ꯗꯤꯌꯥꯕꯣꯜꯒꯤ, ꯁꯩꯇꯥꯟꯒꯤ ꯄꯥꯡꯒꯜꯗꯒꯤ ꯑꯗꯣꯝꯕꯨ ꯅꯤꯡꯇꯝꯍꯟꯕꯤꯕ ꯑꯣꯏꯁꯅꯨ꯫ ꯑꯗꯨꯒ ꯑꯗꯣꯝꯗ ꯃꯄꯥꯜ ꯅꯥꯏꯗꯕ ꯕ꯭ꯂꯦꯁꯤꯡꯁ, ꯁꯔꯒꯗꯒꯤ ꯊꯧꯖꯥꯜ ꯃꯔꯥꯡ ꯀꯥꯏꯅ ꯍꯩꯊꯕꯤꯕ ꯑꯣꯏꯁꯅꯨ꯫ ꯅꯨꯡꯁꯤꯕꯗ ꯍꯥꯏꯕꯤꯕ, ꯑꯩꯈꯣꯏꯕꯨ ꯅꯨꯡꯁꯤꯕꯒꯤ ꯈꯨꯗꯝ ꯎꯠꯄꯤꯈꯤꯕ, ꯀꯜꯕꯥꯔꯤꯒꯤ ꯀ꯭ꯔꯣꯁꯇ ꯁꯤꯗꯨꯅ ꯐꯨꯝꯗꯨꯅ ꯍꯤꯡꯒꯠꯄ ꯖꯤꯁꯨ ꯈ꯭ꯔꯤꯁꯇ ꯏꯄꯥꯅ꯫ ꯑꯃꯦꯟ꯫ ꯃꯌꯥꯝ, ꯉꯁꯤ ꯏꯄꯥꯅ ꯑꯩꯉꯣꯟꯗ ꯐꯣꯡꯗꯣꯛꯍꯟꯕꯤꯔꯤꯕꯁꯤ ꯃꯌꯥꯝ, ꯃꯌꯥꯝꯅ ꯒꯣꯕꯤꯟꯗ ꯍꯥꯏꯔꯤꯕ ꯕꯣꯂꯤꯋꯨꯗꯀꯤ ꯌꯥꯝꯅ ꯑꯊꯣꯏꯕ ꯍꯤꯔꯣ ꯅꯝꯕꯔ 1 ꯍꯥꯏꯔꯒꯁꯨ ꯈꯪꯅꯕ ꯍꯥꯏꯔꯤꯕ ꯒꯣꯕꯤꯟꯗ, ꯃꯥꯒꯤ ꯃꯇꯥꯡꯗ ꯈꯔꯗꯪ ꯑꯩ ꯐꯣꯡꯗꯣꯛꯆꯔꯛꯀꯦ꯫ ꯍꯥꯏꯔꯤꯕ ꯀꯩꯅꯣꯁꯦ ꯃꯌꯥꯝ, ꯑꯦꯛꯇꯔ ꯑꯁꯦ ꯃꯌꯥꯝ, ꯑꯩꯒꯤꯁꯨ ꯑꯉꯥꯡ ꯑꯣꯏꯔꯤꯉꯩꯗ ꯑꯩꯒꯤꯁꯨ ꯌꯥꯝꯅ ꯐꯦꯚꯣꯔꯥꯏꯠ ꯗꯥꯟꯁꯔ, ꯃꯥꯁꯦ ꯌꯥꯝ ꯖꯒꯣꯏꯁꯨ ꯌꯥꯝ ꯍꯩꯕꯅꯦ, ꯑꯩꯒꯤꯁꯨ ꯐꯦꯚꯣꯔꯥꯏꯠ ꯌꯥꯝꯅ ꯑꯣꯏꯔꯝꯃꯤ ꯃꯇꯝ ꯑꯃꯗ꯫ ꯃꯥꯁꯦ ꯍꯟꯗꯛ ꯅꯣꯡꯃꯩꯅ ꯃꯌꯥꯝ ꯃꯥꯁꯦ ꯃꯈꯣꯡꯗ ꯄꯥꯜꯂꯦ꯫ ꯑꯗꯣ ꯅꯣꯡꯃꯩꯁꯦ ꯑꯇꯣꯞꯄꯒꯤ ꯅꯣꯡꯃꯩ ꯅꯠꯇꯦ, ꯃꯁꯥꯒꯤ ꯑꯗꯨꯝ ꯅꯣꯡꯃꯩꯅꯤ꯫ ꯑꯗꯣ ꯃꯥꯅ ꯍꯥꯏꯔꯛꯄꯒꯤ ꯃꯇꯨꯡ ꯏꯟꯅ ꯅꯣꯡꯃꯩꯁꯦ ꯃꯈꯥꯗ ꯇꯥꯕꯗꯒꯤ ꯅꯣꯡꯃꯩꯁꯤꯅ ꯃꯊꯟꯇ ꯃꯥꯒꯤ ꯇ꯭ꯔꯤꯒꯔꯗꯨꯒ ꯊꯦꯡꯖꯤꯟꯕꯗꯒꯤ ꯅꯣꯡꯃꯩꯗꯨꯅ ꯀꯥꯞꯄꯛꯏ ꯑꯃꯁꯨꯡ ꯃꯥꯁꯦ ꯃꯦꯗꯤꯀꯦꯜꯗ ꯌꯥꯝ ꯀꯨꯏꯅ ꯂꯩꯔꯨꯔꯦ꯫ ꯑꯗꯨꯒ ꯃꯥ ꯍꯧꯖꯤꯛꯇꯤ ꯈꯔ ꯐꯔꯒ ꯃꯈꯣꯡꯗꯒ ꯀꯩꯅꯣ ꯎꯞꯄꯒ ꯃꯥꯁꯦ ꯔꯤꯂꯤꯁꯇꯤ ꯇꯧꯔꯦ ꯃꯦꯗꯤꯀꯦꯜꯗꯒꯤꯀꯣ꯫ ꯑꯗꯨꯕꯨ ꯃꯥꯒꯤ ꯅꯨꯄꯤꯒꯤ ꯌꯥꯝ ꯚꯥꯏꯔꯦꯜ ꯑꯃꯈꯛ ꯑꯣꯏꯔꯤ ꯃꯌꯥꯝ꯫ मैं बांद्रा में पैदा हुई हूँ एंड मैंने बैप्टिज्म लिया है। क्रिश्चियन स्कूल में थी मैं, तो मेरे फ्रेंड्स सब क्रिश्चियन थे। तो मैंने बोला, "यार, ये लोग मास करते हैं।" तो मैंने सुना था, लाइक, you know, बचपन में कि जो जीसस का ब्लड होता है, वो वाइन होता है। तो मैंने बोला, "यार, वाइन मतलब दारू।" यार, बोलते हैं, "इसमें वाइन है।" तो मैंने बोला, "चल यार, इसी शौक से मैं भी बैप्टिज्म ले लूँ।" भगवान माफ करना। नहीं, but I follow Christianity. मैं एवरी सैटरडे जाती भी हूँ वेलंगिरी चर्च। ꯃꯥꯒꯤ ꯅꯨꯄꯤꯒꯤ ꯃꯃꯤꯡꯁꯦ ꯁꯨꯅꯤꯇꯥ ꯑꯍꯨꯖꯥ ꯍꯥꯏꯅ ꯀꯧꯋꯦ꯫ ꯑꯍꯨꯖꯥꯁꯤꯅ ꯁꯣꯁꯤꯌꯦꯜ ꯃꯤꯗꯤꯌꯥꯗ ꯖꯤꯁꯨ ꯈ꯭ꯔꯤꯁꯇꯒꯤ ꯃꯇꯥꯡꯗ ꯀꯔꯤꯒꯨꯝꯕ ꯋꯥꯍꯩ ꯈꯔ ꯐꯣꯡꯗꯣꯛꯑꯝꯃꯦ꯫ ꯃꯗꯨꯗꯤ ꯃꯥꯅ ꯐꯣꯡꯗꯣꯛꯏꯁꯦ ꯑꯁꯤꯅꯤ, ꯃꯗꯨꯗꯤ ꯃꯥꯁꯦ ꯍꯥꯟꯅ ꯁ꯭ꯀꯨꯜ ꯇꯝꯃꯤꯉꯩ ꯃꯇꯝꯗ ꯃꯥꯒꯤ ꯐ꯭ꯔꯦꯟꯁꯤꯡ ꯑꯗꯣ ꯂꯣꯏꯅ ꯈ꯭ꯔꯤꯁꯇꯤꯌꯟꯅꯤ ꯍꯥꯏ, ꯐ꯭ꯔꯦꯟꯁꯤꯡꯗꯣ꯫ ꯃꯔꯝ ꯑꯗꯨꯅ ꯃꯍꯥꯛꯅ ꯇꯥꯕ ꯃꯇꯝꯗ, ꯃꯥꯁ ꯄ꯭ꯔꯦꯌꯔꯒ ꯇꯧꯕ ꯃꯇꯝ, ꯇꯥꯕ ꯃꯇꯝꯗ, ꯑꯩꯈꯣꯏꯒꯤ ꯋꯥꯏꯟ ꯍꯥꯏꯗꯨꯅ ꯖꯤꯁꯨ ꯈ꯭ꯔꯤꯁꯇꯒꯤ ꯏꯁꯦ ꯋꯥꯏꯟ ꯍꯥꯏꯕꯗꯤ ꯃꯥꯅ ꯖꯨꯅꯤ ꯍꯥꯏꯅ ꯈꯜꯂꯒ, ꯑꯩ ꯖꯤꯁꯨ ꯈ꯭ꯔꯤꯁꯇ ꯂꯧꯁꯤꯜꯂꯒꯗꯤ ꯑꯩ ꯖꯨ ꯊꯛꯄ ꯌꯥꯅꯤ ꯍꯥꯏꯕꯒꯤ ꯃꯑꯣꯡꯗ ꯏꯁꯣꯔꯒꯤ ꯅꯨꯡꯁꯤꯕ ꯈꯪꯗꯅ ꯑꯃꯁꯨꯡ ꯖꯨꯅꯤ ꯍꯥꯏꯅ, ꯋꯥꯏꯟꯁꯦ ꯖꯨꯅꯤ ꯍꯥꯏꯅ ꯈꯜꯂꯒ ꯃꯥꯁꯦ ꯕꯥꯞꯇꯥꯏꯖ ꯇꯧꯏ꯫ ꯑꯃꯁꯨꯡ ꯏꯁꯣꯔꯒꯤ ꯑꯍꯤꯡꯕ ꯏꯁꯣꯔꯒꯤ ꯏ, ꯄꯥꯞ ꯀꯣꯛꯄꯤꯅꯕꯒꯤꯗꯃꯛꯇ ꯏꯁꯣꯔꯅ ꯊꯥꯗꯔꯕ ꯏ ꯑꯗꯣ ꯀꯔꯤꯁꯨ ꯈꯪꯗꯕꯗ, ꯑꯃꯁꯨꯡ ꯌꯦꯡꯕꯤꯌꯨ, ꯋꯥꯏꯟ ꯍꯥꯏꯕꯁꯦ ꯖꯨꯅꯤ ꯍꯥꯏꯕꯒꯤ ꯃꯔꯝꯒꯤꯗꯃꯛꯇ ꯕꯥꯞꯇꯥꯏꯖ ꯇꯧꯕꯅꯤ꯫ ꯌꯦꯡꯕꯤꯌꯨ, ꯐꯤꯜꯝ ꯁ꯭ꯇꯥꯔ ꯏꯅꯥꯗꯤ ꯌꯥꯝ ꯈꯨꯟꯕ, ꯑꯗꯨꯕꯨ ꯏꯁꯣꯔꯒꯤ ꯑꯣꯏꯕ ꯋꯥꯈꯜ ꯑꯃꯠꯇ ꯂꯩꯇꯕ ꯃꯌꯥꯝ꯫ ꯌꯤꯁꯨ ꯈ꯭ꯔꯤꯁꯇꯒꯤ ꯃꯃꯜ ꯅꯥꯏꯗ꯭ꯔꯕ ꯏꯄꯥꯒꯤ ꯏꯗꯣ ꯋꯥꯏꯟꯒꯤ ꯃꯑꯣꯡꯗ, ꯃꯌꯥꯝ, ꯋꯥꯏꯟ ꯍꯥꯏꯕꯁꯦ ꯁꯤꯒ ꯃꯤ ꯀꯌꯥꯅꯁꯨ ꯒ꯭ꯌꯥꯟ ꯇꯥꯕ ꯉꯝꯗꯦ꯫ ꯃꯌꯥꯝꯁꯦ ꯌꯍꯨꯗꯤꯁꯤꯡꯒꯤ ꯑꯣꯏꯅ ꯃꯈꯣꯏꯒꯤ ꯆꯠꯅꯕꯤꯅꯤ꯫ ꯍꯤꯟꯗꯤꯗ ꯍꯥꯏꯔꯒꯅ ꯗꯥꯈꯔꯁ ꯍꯥꯏ ꯃꯌꯥꯝꯁꯦ, ꯃꯩꯇꯩꯂꯣꯟꯗ ꯍꯥꯏꯔꯒꯅ ꯑꯪꯒꯨꯔꯒꯤ ꯃꯍꯤ꯫ ꯃꯇꯝꯗꯨꯒꯤ ꯑꯣꯏꯅ ꯑꯉꯥꯡꯁꯨ ꯑꯍꯟꯁꯨ ꯍꯥꯏꯔꯤꯕ ꯗꯥꯈꯔꯁꯁꯦ ꯃꯈꯣꯏ ꯊꯛꯅꯩ꯫ ꯃꯁꯦ ꯖꯨ ꯅꯠꯇꯦ, ꯃꯁꯦ ꯅꯤꯁꯥ ꯄꯥꯟꯕ ꯉꯥꯎꯅꯕꯒꯤ ꯄꯣꯠ ꯑꯃ ꯅꯠꯇꯦꯕꯀꯣ꯫ ꯑꯗꯨꯕꯨ ꯍꯥꯏꯔꯤꯕ ꯁꯨꯅꯤꯇꯥ ꯑꯍꯨꯖꯥꯁꯤꯅ ꯌꯥꯝꯅ ꯃꯥꯅ ꯂꯥꯟꯕ ꯃꯦꯁꯦꯖ ꯑꯃꯈꯛ ꯖꯤꯁꯨ ꯈ꯭ꯔꯤꯁꯇꯒꯤ ꯃꯇꯥꯡꯗ ꯁꯣꯁꯤꯌꯦꯜ ꯃꯤꯗꯤꯌꯥꯗ ꯃꯥꯅ ꯐꯣꯡꯗꯣꯛꯑꯝꯃꯤ꯫ ꯑꯗꯨꯒ ꯍꯥꯏꯔꯤꯕ ꯒꯣꯕꯤꯟꯗ ꯍꯥꯏꯔꯤꯕ ꯃꯤꯁꯛ ꯑꯁꯤ ꯃꯌꯥꯝ, ꯃꯥꯁꯦ ꯐꯤꯜꯝꯗ, ꯕꯣꯂꯤꯋꯨꯗꯇ ꯍꯤꯔꯣ ꯅꯝꯕꯔ 1 ꯍꯥꯏꯔꯤꯕ, ꯍꯤꯔꯣ ꯅꯝꯕꯔ 1 ꯍꯥꯏꯅ ꯍꯥꯏꯅꯕ ꯑꯗꯨꯒꯨꯝꯂꯕ ꯐꯤꯜꯝ ꯁ꯭ꯇꯥꯔꯅꯤ꯫ ꯑꯗꯨꯒ ꯃꯥꯁꯦ ꯈꯔꯅꯤ ꯔꯥꯖꯅꯤꯇꯤꯗꯁꯨ ꯃꯥ ꯆꯠꯂꯨꯔꯦ꯫ ꯑꯗꯨꯒꯤ ꯃꯇꯨꯡꯗ ꯁꯗꯦꯟꯂꯤ ꯃꯥꯒꯤ ꯐꯤꯜꯝ ꯑꯃꯠꯇ ꯂꯥꯛꯇ꯭ꯔꯦ, ꯐꯤꯜꯝ ꯑꯃꯠꯇ ꯂꯥꯛꯇ꯭ꯔꯦ꯫ ꯑꯗꯨꯒ ꯃꯥꯅ ꯁꯣꯁꯤꯌꯦꯜ ꯃꯤꯗꯤꯌꯥꯗ ꯃꯥꯅ ꯍꯥꯏꯔꯦ ꯃꯗꯨꯗꯤ ꯃꯥꯒꯤ ꯐꯤꯜꯝꯁꯦ ꯑꯩꯈꯣꯏꯒꯤ ꯀꯩꯅꯣꯗ, ꯑꯩꯈꯣꯏꯒꯤ ꯑꯆꯧꯕ ꯄꯔꯗꯥꯗ ꯔꯤꯂꯤꯁ ꯇꯧꯕ ꯉꯝꯗꯦ, ꯔꯤꯂꯤꯁ ꯇꯧꯍꯟꯗꯦ ꯍꯥꯏꯗꯨꯅꯁꯨ ꯂꯥꯛꯑꯦꯕ ꯃꯌꯥꯝ꯫ मेरे बारे में जिस वक्त मैं पॉलिटिक्स में रहा तो किसी ने कहा कि गोविंदा के संबंध यहाँ वहाँ। मैंने ये कहा कि भैया, संबंध तो छोड़ दीजिए, अगर एक बिजनेसमैन का भी मुझे साथ दिया गया होता, किसी ने भी मेरा साथ दे दिया होता, तो आज ऐसा ही कैसे हो गया कि गोविंदा की ही फिल्म रिलीज नहीं हो रही है? ꯔꯤꯂꯤꯁ ꯇꯧꯍꯟꯗꯦ, ꯃꯥꯒꯤꯁꯦ ꯐꯤꯜꯝꯁꯦ ꯔꯤꯂꯤꯁ ꯇꯧꯍꯟꯗ꯭ꯔꯦ ꯍꯥꯏꯗꯨꯅ꯫ ꯌꯦꯡꯕꯤꯌꯨ, ꯍꯤꯔꯣ ꯅꯝꯕꯔ 1 ꯑꯣꯏꯔꯝꯕ ꯍꯦꯔꯣ ꯑꯃꯒꯤ ꯐꯤꯜꯝ ꯔꯤꯂꯤꯁ ꯇꯧꯍꯟꯗꯦ ꯍꯥꯏꯗꯨꯅꯁꯨ ꯃꯥꯅ ꯚꯤꯗꯤꯑꯣ ꯑꯃ ꯍꯥꯏꯔꯛꯏ ꯃꯌꯥꯝ꯫ ꯃꯁꯤꯁꯨ ꯌꯦꯡꯕꯤꯌꯨ ꯑꯗꯣꯝꯅ꯫ ꯑꯗꯨꯒ ꯍꯥꯏꯔꯤꯕ ꯒꯣꯕꯤꯟꯗ ꯃꯥꯒꯤ ꯄꯨꯟꯁꯤꯗ ꯐꯤꯜꯝꯗꯒꯤ ꯌꯥꯝꯅ, ꯃꯥꯁꯦ ꯐꯤꯜꯝꯒꯤ ꯔꯣꯜ ꯃꯌꯥꯝ ꯑꯃ ꯀꯨꯝꯕ ꯌꯥꯔꯤꯕꯅꯤ, ꯃꯌꯥꯝꯕ ꯁꯥꯕꯒꯤ, ꯃꯄꯥ ꯁꯥꯕꯒꯤ, ꯑꯗꯨꯕꯨ ꯔꯣꯜ ꯑꯃꯠꯇ ꯐꯪꯗꯦ꯫ ꯑꯗꯨꯒꯤ ꯃꯇꯨꯡꯗ ꯃꯥꯒꯤ ꯑꯦꯛꯁꯤꯗꯦꯟꯁꯤ ꯌꯦꯡꯕꯤꯌꯨ, ꯀꯩꯅꯣꯗ ꯅꯣꯡꯃꯩꯅ, ꯃꯁꯥꯒꯤ ꯅꯣꯡꯃꯩꯅ ꯄꯥꯟꯗꯨꯅ ꯁꯤꯔꯝꯕ ꯌꯥꯕꯅꯤ꯫ ꯍꯥꯏꯔꯤꯕꯁꯦ, ꯃꯥꯒꯤ ꯅꯨꯄꯤꯅ ꯖꯤꯁꯨ ꯈ꯭ꯔꯤꯁꯇꯒꯤ ꯃꯇꯥꯡꯗ ꯌꯥꯝꯅ ꯂꯥꯟꯕ ꯋꯥꯍꯩ, ꯑꯗꯨꯒ ꯑꯆꯨꯝꯕ ꯀꯔꯤꯅꯣ ꯈꯪꯗꯗꯨꯅ ꯕꯥꯞꯇꯥꯏꯖ ꯇꯧꯕ, ꯏꯁꯣꯔꯒꯤ ꯋꯥꯍꯩꯁꯦ ꯁꯣꯁꯤꯌꯦꯜ ꯃꯤꯗꯤꯌꯥ ꯃꯌꯥꯝꯗ ꯐꯣꯡꯗꯣꯛꯄ, ꯑꯗꯨꯒ ꯅꯠꯇꯕ ꯋꯥꯍꯩ ꯐꯣꯡꯗꯣꯛꯄꯁꯦ ꯑꯁꯨꯛꯀꯤ ꯃꯇꯤꯛ ꯗꯦꯟꯖꯔꯁꯅꯤ ꯍꯥꯏꯕꯁꯤꯅꯤ꯫ ꯑꯍꯤꯡꯕ ꯏꯁꯣꯔꯒꯤ ꯈꯨꯠꯇ ꯇꯥꯕ ꯈ꯭ꯋꯥꯏꯗꯒꯤ ꯍꯦꯟꯅ ꯇꯝꯊꯤꯕ ꯑꯗꯨꯅꯤ ꯍꯥꯏꯕꯁꯦ ꯃꯌꯥꯝꯗ ꯏꯁꯣꯔꯅ ꯐꯣꯡꯗꯣꯛꯍꯟꯕꯤꯔꯤ꯫ ꯁꯤꯗꯨꯅ ꯐꯨꯝꯗꯨꯅ ꯍꯤꯡꯒꯠꯄ ꯖꯤꯁꯨ ꯈ꯭ꯔꯤꯁꯇꯒꯤ ꯈꯨꯠꯇ ꯇꯥꯕꯁꯦ ꯌꯥꯝꯅ ꯑꯋꯥꯕꯒꯤ ꯃꯁꯛꯅꯤ꯫ ꯃꯌꯥꯝ, ꯑꯗꯣꯝꯅ ꯇꯥꯏꯇꯥꯅꯤꯛ ꯍꯥꯏꯔꯤꯕ ꯁꯤꯅꯦꯃꯥꯗꯣ ꯑꯗꯣꯝꯅ ꯌꯦꯡꯕꯤꯔꯝꯂꯒꯅꯤ꯫ ꯇꯥꯏꯇꯥꯅꯤꯛ ꯑꯆꯧꯕ ꯖꯍꯥꯖ, ꯍꯥꯏꯔꯤꯕ ꯖꯍꯥꯖ ꯁꯥꯔꯤꯕ ꯅꯨꯄꯥꯗꯣ, ꯃꯄꯨꯗꯨꯅ ꯍꯥꯏꯌꯦ, ꯖꯍꯥꯖꯁꯦ ꯁꯥꯔꯕ ꯃꯇꯨꯡꯗ, "ꯐꯖꯅ ꯁꯥꯔꯦ, ꯍꯥꯏꯔꯤꯕ ꯖꯍꯥꯖꯁꯦ ꯏꯁꯣꯔꯅ ꯐꯥꯎꯕ ꯊꯨꯒꯥꯏꯕ ꯉꯝꯂꯔꯣꯏ" ꯍꯥꯏꯅ ꯃꯍꯥꯛꯅ ꯃꯥꯒꯤ ꯃꯆꯤꯟꯗꯒꯤ ꯊꯣꯛꯈꯤꯕ꯫ ꯀꯅꯥꯅ? ꯏꯁꯣꯔꯅ ꯐꯥꯎꯕ꯫ ꯀꯅꯥꯅ ꯇꯥꯈ꯭ꯔꯦ? ꯏꯄꯥ ꯏꯁꯣꯔꯅ ꯇꯥꯈ꯭ꯔꯦ꯫ ꯑꯗꯨꯒꯤ ꯃꯇꯨꯡꯗꯒꯤ ꯍꯥꯏꯔꯤꯕ ꯖꯍꯥꯖ ꯑꯗꯣ ꯀꯔꯤ ꯑꯣꯏꯈꯤ ꯍꯥꯏꯕꯗꯣ ꯃꯌꯥꯝꯅ ꯈꯪꯅꯔꯕ ꯑꯗꯨꯅꯤ꯫ ꯑꯍꯤꯡꯕ ꯏꯁꯣꯔꯗ ꯆꯦꯂꯦꯟꯖ ꯇꯧꯕ, ꯖꯤꯁꯨ ꯈ꯭ꯔꯤꯁꯇꯗ ꯆꯦꯂꯦꯟꯖ ꯇꯧꯕ, ꯃꯥꯒꯤ ꯑꯔꯥꯟꯕ ꯋꯥꯍꯩ ꯃꯌꯥꯝꯗ ꯐꯣꯡꯗꯣꯛꯄ ꯑꯁꯦ ꯏꯁꯣꯔꯒꯤ ꯑꯁꯥꯎꯕꯅꯤ꯫ ꯃꯌꯥꯝ ꯉꯥꯡꯖꯔꯤꯕ ꯑꯩꯁꯦ ꯄꯥꯁꯇꯔ, ꯖꯤꯁꯨ ꯈ꯭ꯔꯤꯁꯇ ꯈꯪꯗ꯭ꯔꯤꯉꯩꯒꯤ ꯃꯇꯝꯗ ꯈ꯭ꯔꯤꯁꯇꯤꯌꯥꯟꯒꯤ ꯄꯥꯁꯇꯔ ꯑꯃꯗ ꯐꯨꯔꯝꯃꯤ꯫ ꯑꯍꯤꯡꯗ ꯆꯪꯗꯨꯅ ꯌꯨ ꯉꯥꯎꯗꯨꯅ꯫ ꯅꯣꯡꯉꯥꯜꯂꯛꯄ ꯃꯇꯝꯗ ꯑꯩ ꯌꯥꯝ ꯀꯜꯂꯦ, ꯑꯩꯈꯣꯏ ꯌꯥꯝꯅ ꯏꯅꯥꯛ ꯈꯨꯜꯂꯤ, ꯀꯜꯂꯤ ꯍꯥꯏꯅ ꯈꯜꯂꯝꯕꯗꯣ ꯀ꯭ꯔꯨꯛ ꯂꯥꯎꯏ ꯃꯌꯥꯝ, ꯃꯈꯣꯟ ꯑꯃ ꯊꯣꯛꯂꯛꯏ, ꯀ꯭ꯔꯨꯛ꯫ ꯈꯨꯠꯁꯦ ꯐꯥꯖꯤꯟꯕ ꯁꯨꯃꯥꯏꯅ, ꯃꯤꯠꯁꯦ ꯃꯝꯖꯤꯜꯂꯒ ꯁꯨꯃꯥꯏꯅ ꯃꯥꯔꯒ ꯃꯌꯥꯝ ꯏꯀꯟ ꯀꯜꯂꯝꯕ ꯑꯩ ꯃꯉꯥꯏꯔꯦ ꯍꯥꯏꯕꯗꯣ ꯁꯟ ꯁꯥꯗꯨꯅ ꯂꯩꯔꯝꯃꯤ꯫ "ꯏꯃꯥ, ꯑꯩ ꯂꯥꯜꯂꯦ, ꯏꯃꯥ, ꯑꯩꯕꯨ ꯅꯨꯡꯁꯤꯕꯤꯌꯨ꯫ ꯑꯩꯅ ꯏꯁꯣꯔꯒꯤ ꯃꯐꯝꯗ, ꯑꯩ ꯖꯤꯁꯨꯒꯤ ꯃꯐꯝꯗ ꯑꯩ ꯂꯥꯜꯂꯨꯔꯦ, ꯏꯃꯥ ꯉꯥꯛꯄꯤꯌꯨ" ꯍꯥꯏꯅ ꯀꯞꯄꯤ꯫ ꯏꯃꯥ ꯏꯄꯥ ꯃꯤꯠꯅ ꯎꯕ ꯂꯥꯏꯅꯤ꯫ ꯑꯩꯒꯤ ꯏꯃꯥꯗꯨꯅꯁꯨ ꯀꯞꯄꯤ, ꯃꯔꯝꯗꯤ ꯏꯃꯥꯗꯨꯅ ꯑꯩꯕꯨ ꯀꯟꯕꯤꯕ ꯉꯝꯗ꯭ꯔꯤ꯫ ꯑꯗꯨꯒꯤ ꯃꯇꯨꯡꯗ ꯆꯠꯄ ꯉꯝꯃꯛꯇꯕ, ꯆꯥꯕ ꯉꯝꯃꯛꯇꯕ, ꯇꯨꯝꯕ ꯉꯝꯃꯛꯇꯕ, ꯌꯦꯡꯕ ꯉꯝꯃꯛꯇꯕ ꯃꯇꯝꯗ, ꯀꯝꯄ꯭ꯔꯣꯃꯥꯏꯁꯀꯤ ꯆꯠꯄ ꯃꯇꯝꯗ ꯍꯥꯏꯔꯤꯕ ꯑꯩꯈꯣꯏꯅ ꯐꯨꯈꯤꯕ ꯄꯥꯁꯇꯔꯗꯨꯅ ꯃꯃꯤꯠꯇꯒꯤ ꯃꯄꯤ ꯇꯥꯔꯒ, "ꯖꯤꯁꯨ, ꯃꯍꯥꯛ ꯃꯈꯣꯏꯕꯨ ꯍꯥꯠꯇꯣꯛꯄꯤꯒꯅꯨ, ꯃꯈꯣꯏ ꯈꯪꯖꯗꯅ ꯇꯧꯕꯅꯤ" ꯍꯥꯏꯗꯨꯅ ꯀꯞꯄꯛꯄ ꯃꯇꯝꯗ, ꯑꯣ, ꯍꯧꯖꯤꯛꯀꯤ ꯃꯇꯝꯗ ꯂꯥꯟꯗ꯭ꯔ ꯐꯥꯎꯕꯗ ꯐꯨꯕꯤꯗꯒꯤ ꯍꯥꯠꯇꯣꯛꯇꯒꯤ ꯇꯧꯔꯕ ꯃꯇꯝ ꯑꯁꯤꯗ, ꯍꯥꯠꯄꯤꯔꯕ ꯃꯇꯝ ꯑꯁꯤꯗ, ꯈ꯭ꯔꯤꯁꯇꯤꯌꯥꯟꯒꯤ ꯄꯥꯁꯇꯔ ꯑꯃꯅ ꯑꯁꯨꯛ ꯌꯥꯝꯅ ꯐꯕꯁꯦ ꯀꯔꯤꯅꯣ, ꯖꯤꯁꯨ ꯀꯅꯥꯅꯣ ꯍꯥꯏꯕ ꯋꯥꯍꯪꯁꯦ ꯑꯩꯉꯣꯟꯗ ꯍꯪꯕ ꯍꯧꯈꯤ꯫ ꯑꯗꯨꯕꯨ ꯃꯌꯥꯝ, ꯑꯩꯅ ꯃꯇꯝꯗꯨꯗ ꯈꯪꯗꯕꯒꯤ ꯃꯔꯝꯅ, ꯂꯥꯜꯂꯨꯕꯒꯤ ꯃꯔꯝꯅ, ꯏꯄꯥꯅ ꯑꯩꯒꯤ ꯑꯅꯥꯕ ꯑꯌꯦꯛꯄ ꯄꯨꯝꯅꯃꯛ ꯐꯍꯟꯕꯤꯗꯨꯅ, ꯑꯩꯕꯨ ꯀꯟꯕꯤꯗꯨꯅ ꯉꯁꯤ ꯏꯄꯥꯒꯤ ꯃꯆꯥꯅꯤ ꯍꯥꯏꯕꯒꯤ ꯁꯥꯈꯤ ꯎꯠꯊꯣꯛꯆꯔꯤꯕꯅꯤ꯫ ꯈꯪꯗꯅ ꯇꯧꯕꯁꯦ ꯏꯁꯣꯔꯅ ꯀꯣꯛꯄꯤ, ꯑꯗꯨꯕꯨ ꯈꯪ ꯈꯪꯅ ꯇꯧꯕ ꯃꯔꯥꯜ, ꯈꯪ ꯈꯪꯅ ꯇꯧꯕ ꯄꯥꯞ ꯑꯁꯦ ꯏꯁꯣꯔꯅ ꯀꯣꯛꯄꯤꯗꯦ꯫ ꯑꯩꯅ ꯃꯇꯝꯗꯨꯗ ꯑꯩꯅ ꯄꯥꯁꯇꯔ ꯑꯃꯗ ꯐꯨꯔꯒ ꯑꯩꯒꯤ ꯍꯛꯆꯥꯡꯗ ꯆꯩꯅꯥ ꯐꯥꯎꯔꯛꯈꯤꯕꯗꯣ, ꯏꯁꯣꯔꯅ ꯑꯩꯕꯨ ꯀꯟꯕꯤꯔꯒ ꯉꯁꯤꯁꯨ ꯑꯩꯅ ꯀꯔꯤꯒꯨꯝꯕ ꯑꯗꯨꯃꯥꯏꯅ ꯂꯥꯟꯕ ꯇꯥꯔꯒꯗꯤ ꯏꯁꯣꯔꯅ ꯀꯣꯛꯄꯤꯒꯗ꯭ꯔꯥ? ꯀꯣꯛꯄꯤꯔꯣꯏ꯫ ꯑꯗꯨꯒ ꯑꯗꯨꯒꯨꯝꯅ ꯂꯥꯟꯕꯁꯨ ꯏꯄꯥꯅ ꯇꯧꯍꯟꯕꯤꯔꯔꯣꯏ꯫ ꯌꯤꯁꯨ ꯈ꯭ꯔꯤꯁꯇꯒꯤ ꯊꯋꯥꯏ ꯑꯁꯦꯡꯕꯅ ꯂꯣꯏꯅꯔꯛꯄ ꯃꯇꯝꯗ ꯉꯁꯤ ꯑꯩꯅ ꯋꯥꯄꯥꯎ ꯃꯌꯥꯝ ꯑꯃ ꯑꯗꯣꯝꯗ ꯐꯣꯡꯗꯣꯛꯆꯔꯤꯕꯗꯣ ꯀꯔꯤꯒꯤꯅꯣ? ꯑꯩ ꯈꯪꯈꯤꯕꯒꯤ ꯃꯔꯝꯅꯅꯤ, ꯏꯄꯥꯅ ꯈꯪꯕꯒꯤ ꯃꯔꯝꯅꯅꯤ, ꯏꯁꯣꯔꯅ ꯐꯣꯡꯗꯣꯛꯄꯤꯕꯒꯤ ꯃꯔꯝꯅꯅꯤ꯫ ꯌꯤꯁꯨ ꯈ꯭ꯔꯤꯁꯇ ꯃꯍꯥꯛ ꯅꯨꯡꯁꯤꯕꯅꯤ꯫ ꯃꯍꯥꯛꯅ ꯀꯅꯥꯕꯨꯁꯨ ꯍꯥꯠꯇꯣꯛꯇꯦ, ꯃꯍꯥꯛꯅ ꯀꯅꯥꯕꯨꯁꯨ ꯃꯥꯡꯍꯟꯗꯦ, ꯑꯗꯨꯕꯨ ꯑꯍꯤꯡꯕ ꯏꯁꯣꯔꯒꯤ ꯈꯨꯠꯇ ꯇꯥꯕ ꯇꯝꯊꯤꯕ ꯑꯗꯨꯅꯤ꯫ ꯑꯍꯤꯡꯕ ꯏꯁꯣꯔꯒꯤ ꯈꯨꯠꯇ ꯇꯥꯕ ꯇꯝꯊꯤꯕ ꯑꯗꯨꯅꯤ ꯍꯥꯏꯕꯁꯤꯅꯤ꯫ ꯃꯔꯝ ꯑꯗꯨꯅ ꯃꯌꯥꯝꯗ ꯍꯣꯂꯤ ꯕꯥꯏꯕꯜꯗꯒꯤ ꯏꯁꯣꯔꯒꯤ ꯋꯥꯍꯩ ꯈꯔꯗꯪ ꯄꯥꯊꯣꯛꯆꯔꯛꯀꯦ꯫ ꯍꯥꯏꯔꯤꯕ ꯁꯨꯅꯤꯇꯥ ꯑꯍꯨꯖꯥ ꯍꯥꯏꯔꯤꯕ ꯒꯣꯕꯤꯟꯗꯒꯤ ꯅꯨꯄꯤꯗꯨꯅ ꯌꯤꯁꯨ ꯈ꯭ꯔꯤꯁꯇꯒꯤ ꯕ꯭ꯂꯗ, ꯍꯥꯃꯦꯡꯒꯤ, ꯌꯥꯎꯒꯤ, ꯌꯦꯟꯒꯤ ꯅꯠꯇꯦꯀꯣ, ꯑꯍꯤꯡꯕ ꯏꯁꯣꯔꯒꯤ ꯄꯕꯤꯇ꯭ꯔ ꯑꯥꯠꯃꯥ, ꯊꯋꯥꯏ ꯑꯁꯦꯡꯕ ꯖꯦꯍꯣꯚꯥ ꯏꯄꯥ ꯏꯁꯣꯔꯒꯤ, ꯖꯤꯁꯨ ꯈ꯭ꯔꯤꯁꯇꯒꯤ ꯍꯥꯏꯔꯤꯕ ꯕ꯭ꯂꯗ, ꯃꯄꯥ, ꯃꯆꯥ, ꯅꯨꯄꯥ ꯑꯃꯁꯨꯡ ꯊꯋꯥꯏ ꯑꯁꯦꯡꯕ ꯑꯍꯨꯝꯃꯛ ꯑꯃꯠꯇꯅꯤ ꯍꯥꯏꯗꯨꯅ ꯇꯥꯛꯄꯤ꯫ ꯍꯥꯏꯔꯤꯕ ꯑꯊꯣꯏꯕ ꯄꯥꯞ ꯀꯣꯛꯄꯤꯅꯕꯒꯤꯗꯃꯛꯇ, ꯄꯥꯞ ꯀꯣꯛꯄꯤꯅꯕ ꯑꯩꯈꯣꯏꯒꯤ ꯅꯣꯔꯣꯛꯀꯤ ꯂꯝꯕꯤ ꯊꯤꯡꯖꯤꯟꯗꯨꯅ ꯁꯔꯒꯗ ꯀꯥꯅꯕꯒꯤꯗꯃꯛꯇ ꯏꯄꯥꯅ ꯊꯥꯗꯈ꯭ꯔꯕ ꯍꯥꯏꯔꯤꯕ ꯏ ꯑꯗꯣ ꯀꯔꯤꯁꯨ ꯅꯠꯇꯅ ꯅꯣꯛꯇꯨꯅ, ꯀꯔꯦꯝ ꯀꯊꯥꯏꯅꯗꯨꯅ, ꯊꯛꯄ ꯆꯥꯕꯒꯤ ꯃꯑꯣꯡꯗ ꯈꯟꯗꯨꯅ ꯁꯣꯁꯤꯌꯦꯜ ꯃꯤꯗꯤꯌꯥꯗ ꯃꯌꯥꯝꯗ ꯍꯥꯏꯗꯣꯛꯄꯒꯤ ꯃꯔꯝꯅ ꯑꯍꯤꯡꯕ ꯏꯄꯥꯒꯤ ꯈꯨꯠꯇ ꯇꯥꯕꯒꯤ ꯃꯔꯝꯅ ꯀꯔꯤ ꯑꯣꯏ? ꯒꯣꯕꯤꯟꯗ ꯐꯤꯜꯝ, ꯃꯥꯒꯤ ꯐꯤꯜꯝ ꯐꯪꯗꯦ, ꯐꯪꯉꯒꯁꯨ ꯔꯤꯂꯤꯁ ꯇꯧꯕ ꯉꯝꯗꯦ, ꯔꯤꯂꯤꯁ ꯇꯧꯅꯕꯒꯤ ꯄ꯭ꯂꯦꯠꯐꯣꯔꯝ ꯄꯤꯗꯦ꯫ ꯑꯗꯨꯒ ꯃꯥꯒꯤ ꯃꯁꯥꯒꯤ ꯅꯣꯡꯃꯩꯅ ꯑꯗꯨꯝ ꯄꯥꯟꯗꯨꯅ ꯃꯥꯒꯤ ꯃꯈꯣꯡꯗ ꯌꯥꯝ ꯆꯥꯎꯅ ꯃꯦꯗꯤꯀꯦꯜꯗ ꯂꯩꯔꯨꯕꯅꯤ꯫ ꯑꯗꯨꯕꯨ ꯏꯁꯣꯔꯒꯤ ꯊꯧꯖꯥꯜꯗꯒꯤ ꯐꯔꯦ ꯑꯃꯁꯨꯡ ꯏꯁꯣꯔꯅ ꯃꯥꯕꯨ ꯇꯦꯛꯇ ꯀꯥꯏꯗꯅ ꯊꯝꯕꯤꯕ ꯑꯣꯏꯁꯅꯨ꯫ ꯃꯁꯤꯅꯤ ꯍꯥꯏꯔꯤꯕ ꯒꯣꯕꯤꯟꯗꯒꯤ ꯄꯥꯎ ꯇꯥꯕ ꯃꯇꯝꯗ ꯑꯩ ꯏꯁꯥꯃꯛꯅꯁꯨ ꯏꯁꯣꯔꯗ ꯈꯨꯔꯨꯝꯖꯈꯤ꯫ ꯑꯗꯨꯒ ꯊꯥꯖꯔꯕ ꯀꯌꯥꯅ ꯈꯨꯔꯨꯝꯃꯤ, ꯃꯔꯝꯗꯤ ꯏꯄꯥ ꯈꯪꯖꯗꯕꯒꯤꯅꯤ, ꯃꯈꯣꯏ ꯐꯦꯃꯤꯂꯤꯕꯨ ꯉꯥꯛꯄꯤꯌꯨ, ꯃꯥꯒꯤ ꯅꯨꯄꯤꯕꯨꯁꯨ ꯉꯥꯛꯄꯤꯌꯨ, ꯃꯥꯒꯤ ꯅꯨꯄꯤꯅ ꯑꯆꯨꯝꯕ ꯈꯪꯍꯟꯕꯤꯕ ꯑꯣꯏꯁꯅꯨ ꯍꯥꯏꯕ ꯋꯥꯍꯩ ꯑꯁꯤꯅꯤ꯫ ꯃꯌꯥꯝ ꯍꯣꯂꯤ ꯕꯥꯏꯕꯜꯗꯒꯤ ꯏꯁꯣꯔꯒꯤ ꯋꯥꯍꯩ ꯈꯔ ꯄꯥꯊꯣꯛꯆꯔꯛꯀꯦ꯫ ꯌꯥꯝꯈ꯭ꯔꯦ ꯕꯥꯏꯕꯜꯗꯒꯤ ꯑꯩꯅ ꯂꯣꯏꯅ ꯐꯣꯡꯗꯣꯛꯄ ꯇꯥꯔꯒꯗꯤ ꯃꯌꯥꯝ ꯉꯁꯤꯒꯤ, ꯍꯧꯖꯤꯛꯁꯦ ꯄꯨꯡ 7ꯃꯨꯛ ꯇꯥꯔꯦ ꯃꯌꯥꯝ, ꯑꯌꯨꯛ ꯆꯨꯞꯄ ꯐꯣꯡꯗꯣꯛꯑꯁꯨ ꯂꯣꯏꯔꯣꯏ꯫ ꯕꯥꯏꯕꯜꯗꯒꯤ ꯚꯔꯁ ꯃꯔꯤꯈꯛ ꯄꯨꯊꯣꯛꯆꯔꯛꯀꯦ꯫ ꯖꯤꯁꯨ ꯈ꯭ꯔꯤꯁꯇꯒꯤ ꯏ ꯀꯔꯤꯅꯣ? ꯖꯤꯁꯨ ꯈ꯭ꯔꯤꯁꯇꯒꯤ ꯏꯅ ꯑꯩꯈꯣꯏꯕꯨ ꯀꯔꯝꯅ ꯀꯟꯕꯤ ꯍꯥꯏꯕꯗꯣ, ꯀꯔꯝꯅ ꯀꯟꯕꯤ? ꯏꯁꯣꯔꯒꯤ ꯏꯁꯦ, ꯖꯤꯁꯨ ꯈ꯭ꯔꯤꯁꯇꯒꯤ ꯃꯃꯜ ꯅꯥꯏꯗ꯭ꯔꯕ ꯏꯒꯤ ꯃꯇꯥꯡꯗ ꯕꯥꯏꯕꯜꯗꯒꯤ ꯚꯔꯁ ꯈꯔꯗꯪ ꯐꯣꯡꯗꯣꯛꯆꯒꯦ꯫ ꯑꯍꯥꯟꯕꯗ ꯔꯣꯃꯦꯟꯁ ꯄꯟꯗꯨꯞ 5ꯒꯤ ꯄꯗ 8 ꯑꯃꯁꯨꯡ 9ꯁꯦ ꯄꯥꯊꯣꯛꯆꯔꯛꯀꯦ꯫ ꯃꯁꯤꯗ ꯑꯁꯨꯝꯅ ꯐꯣꯡꯗꯣꯛꯄꯤ, ꯔꯣꯃꯦꯟꯁ ꯆꯦꯞꯇꯔ 5 ꯚꯔꯁ 8 ꯑꯃꯁꯨꯡ 9ꯗ, ꯑꯗꯨꯕꯨ ꯑꯩꯈꯣꯏꯅ ꯄꯥꯄꯤ ꯑꯣꯏꯔꯤꯉꯩꯃꯛꯇꯗ ꯈ꯭ꯔꯤꯁꯇꯅ ꯑꯩꯈꯣꯏꯒꯤꯗꯃꯛ ꯁꯤꯕꯤꯕ ꯑꯗꯨꯅ ꯏꯁꯣꯔꯅ ꯑꯩꯈꯣꯏꯗ ꯃꯍꯥꯛꯀꯤ ꯅꯨꯡꯁꯤꯕ ꯎꯠꯄꯤꯔꯦ꯫ ꯑꯩꯈꯣꯏꯅ ꯄꯥꯄꯤ ꯑꯣꯏꯔꯤꯉꯩꯃꯛꯇꯗ, ꯃꯤꯍꯥꯠꯄ, ꯃꯆꯤꯟ ꯊꯤꯕ, ꯑꯣꯛꯇꯕ ꯑꯣꯛꯇꯕꯤ, ꯂꯥꯟꯅꯕꯒꯤ ꯊꯕꯛ ꯇꯧꯕ, ꯏꯗ ꯄꯥꯞ ꯂꯩꯔꯤꯉꯩꯃꯛꯇꯗ ꯈ꯭ꯔꯤꯁꯇꯅ ꯑꯩꯈꯣꯏꯒꯤꯗꯃꯛ ꯁꯤꯕꯤꯕ ꯑꯗꯨꯅ ꯏꯁꯣꯔꯅ ꯑꯩꯈꯣꯏꯗ ꯃꯍꯥꯛꯀꯤ ꯅꯨꯡꯁꯤꯕ ꯎꯠꯄꯤꯔꯦ꯫ ꯃꯔꯝ ꯑꯗꯨꯅ ꯖꯤꯁꯨꯒꯤ ꯏꯅ ꯑꯩꯈꯣꯏꯕꯨ ꯆꯨꯝꯍꯟꯕꯤꯔꯕꯅꯤꯅ ꯃꯍꯥꯛꯀꯤ ꯃꯄꯥꯜꯅ ꯑꯩꯈꯣꯏꯕꯨ ꯏꯁꯣꯔꯒꯤ ꯃꯩ ꯍꯧꯅ ꯁꯥꯎꯕꯗꯒꯤ ꯀꯌꯥ ꯍꯦꯟꯅ ꯀꯟꯕꯤꯒꯗꯧꯕ꯫ ꯖꯤꯁꯨ ꯈ꯭ꯔꯤꯁꯇꯒꯤ ꯏ, ꯄꯥꯞ ꯀꯣꯛꯄꯤꯅꯕꯒꯤ ꯑꯗꯨꯒꯨꯝꯂꯕ ꯏꯁꯣꯔꯅ ꯊꯥꯗꯕ ꯑꯁꯦꯡꯕ ꯏ꯫ ꯃꯊꯪ ꯑꯁꯤꯗꯤ ꯃꯌꯥꯝ ꯑꯦꯐꯤꯁꯥꯒꯤ ꯄꯟꯗꯨꯞ 1ꯒꯤ ꯄꯗ 7 ꯑꯁꯤ ꯑꯩ ꯄꯥꯊꯣꯛꯆꯔꯛꯀꯦ꯫ ꯃꯍꯥꯛꯀꯤ ꯃꯔꯥꯡ ꯀꯥꯏꯕ ꯊꯧꯖꯥꯟꯒꯤ ꯃꯇꯨꯡ ꯏꯟꯅ ꯃꯍꯥꯛꯀꯤ ꯏꯒꯤ ꯃꯄꯥꯟꯅ ꯑꯩꯈꯣꯏꯅ ꯃꯉꯣꯟꯗ ꯍꯟꯗꯣꯛꯄꯤꯕ, ꯍꯥꯏꯕꯗꯤ ꯑꯩꯈꯣꯏꯒꯤ ꯄꯥꯞ ꯀꯣꯛꯄꯤꯕ ꯐꯪꯖꯩ꯫ ꯄꯥꯞ ꯀꯣꯛꯄꯤꯕ ꯐꯪꯖꯩ ꯖꯤꯁꯨ ꯈ꯭ꯔꯤꯁꯇꯒꯤ ꯏꯕꯨ ꯊꯥꯖꯕꯒꯤ ꯃꯄꯥꯟ꯫ ꯑꯦꯃꯦꯟ꯫ ꯃꯊꯪ ꯑꯁꯤꯗꯤ ꯃꯌꯥꯝ ꯑꯩꯅ ꯐꯣꯡꯗꯣꯛꯆꯒꯗꯧꯔꯤꯕ ꯍꯣꯂꯤ ꯕꯥꯏꯕꯜꯒꯤ ꯋꯥꯍꯩ ꯑꯁꯤꯗꯤ ꯀꯣꯂꯣꯁꯤꯌꯥꯗꯒꯤꯅꯤ꯫ ꯀꯣꯂꯣꯁꯤꯌꯥ ꯄꯟꯗꯨꯞ 1ꯒꯤ ꯄꯗ 13ꯗꯒꯤ 14꯫ ꯌꯥꯝꯅ ꯅꯨꯡꯁꯤꯕ, ꯌꯥꯝꯅ ꯃꯇꯤꯛ ꯂꯩꯕ ꯏꯄꯥꯒꯤ ꯋꯥꯍꯩꯅꯤ ꯃꯌꯥꯝ, ꯇꯥꯕꯤꯌꯨꯀꯣ꯫ ꯏꯄꯥ ꯑꯗꯨꯅ ꯑꯩꯈꯣꯏꯕꯨ ꯑꯃꯝꯕꯒꯤ ꯄꯥꯡꯒꯜꯗꯒꯤ ꯀꯟꯕꯤꯗꯨꯅ ꯃꯍꯥꯛꯅ ꯅꯨꯡꯁꯤꯕ ꯃꯆꯥꯅꯨꯄꯥꯒꯤ ꯅꯤꯡꯊꯧ ꯂꯩꯕꯥꯛ ꯑꯗꯨꯗ ꯄꯨꯕꯤꯔꯛꯂꯦ꯫ ꯃꯍꯥꯛꯀꯤ ꯏꯒꯤ ꯃꯄꯥꯟꯅ ꯍꯟꯗꯣꯛꯄꯤꯕ, ꯍꯥꯏꯕꯗꯤ ꯄꯥꯞ ꯀꯣꯛꯄꯤꯕ ꯑꯩꯈꯣꯏꯅ ꯐꯪꯖꯔꯦ꯫ ꯃꯥꯒꯤ ꯏꯒꯤ ꯃꯄꯥꯟꯅ ꯍꯟꯗꯣꯛꯄꯤꯕ, ꯍꯥꯏꯕꯗꯤ ꯄꯥꯞ ꯀꯣꯛꯄꯤꯕ ꯑꯩꯈꯣꯏꯅ ꯐꯪꯖꯔꯦ꯫ ꯃꯁꯤ ꯀꯅꯥꯒꯤ ꯊꯧꯔꯥꯡꯅꯣ? ꯏꯄꯥ ꯏꯁꯣꯔꯒꯤ, ꯖꯦꯍꯣꯚꯥ ꯏꯄꯥ ꯏꯁꯣꯔꯒꯤ ꯊꯧꯔꯥꯡꯅꯤ꯫ ꯍꯥꯏꯔꯤꯕ ꯏꯄꯥꯅ ꯑꯩꯈꯣꯏꯗ ꯍꯥꯏꯔꯤꯕꯅꯤ, ꯃꯗꯨꯗꯤ ꯑꯩꯕꯨ ꯊꯥꯖꯧ, ꯑꯩꯕꯨ ꯊꯥꯖꯕ ꯇꯥꯔꯒꯗꯤ ꯑꯩꯉꯣꯟꯗ ꯁꯔꯒꯅ ꯐꯝꯕꯥꯜ ꯑꯣꯏꯔꯒ ꯇꯥꯏꯕꯪꯄꯥꯟꯅ ꯈꯣꯡꯅꯦꯠ ꯑꯣꯏꯕꯤꯕ, ꯃꯔꯣꯜ ꯑꯍꯨꯝꯕꯨ ꯂꯩꯁꯦꯝꯕꯤꯕ ꯑꯩꯉꯣꯟꯗ ꯏꯄꯥ ꯍꯥꯏꯅ ꯀꯧꯖꯕ ꯐꯪꯉꯤ꯫ ꯏꯄꯥ, ꯏꯄꯥ ꯌꯦꯡꯕꯤꯌꯨ, ꯏꯄꯥ꯫ ꯄ꯭ꯔꯥꯏꯝ ꯃꯤꯅꯤꯁꯇꯔꯒꯤ ꯃꯆꯥꯗꯣ ꯀꯌꯥꯝ ꯅꯨꯡꯉꯥꯏꯔꯝꯒꯅꯤ, ꯆꯤꯐ ꯃꯤꯅꯤꯁꯇꯔꯒꯤ ꯃꯆꯥ ꯀꯌꯥꯝ ꯅꯨꯡꯉꯥꯏꯔꯝꯒꯅꯤ꯫ ꯃꯥꯔꯀꯦꯠꯇ ꯆꯠꯄ ꯃꯇꯝꯗ ꯁꯦꯀ꯭ꯌꯨꯔꯤꯇꯤ ꯒꯥꯔꯗꯅ ꯊꯣꯝꯃꯒ ꯆꯠꯀꯅꯤ, ꯑꯗꯨꯕꯨ ꯃꯈꯣꯏꯗꯤ ꯃꯤꯑꯣꯏꯕꯅꯤ, ꯁꯤꯕ ꯅꯥꯏ, ꯑꯗꯨꯕꯨ ꯁꯤꯕ ꯅꯥꯏꯗꯕ ꯏꯁꯣꯔꯒꯤ ꯃꯆꯥ ꯑꯣꯏꯔꯛꯄ ꯇꯥꯔꯒꯗꯤ ꯀꯔꯤ ꯑꯣꯏꯒꯗꯒꯦ? ꯌꯤꯁꯨ ꯈ꯭ꯔꯤꯁꯇꯅ ꯑꯗꯣꯝꯕꯨ ꯌꯥꯝ ꯅꯨꯡꯁꯤ꯫ ꯃꯌꯥꯝ, ꯍꯥꯏꯔꯤꯕ ꯒꯣꯕꯤꯟꯗ, ꯃꯥꯒꯤ ꯅꯨꯄꯤ, ꯏꯁꯣꯔꯅ ꯃꯆꯥꯁꯤꯡꯕꯨ ꯇꯦꯛꯇ ꯀꯥꯏꯗꯅ ꯊꯝꯕꯤꯕ ꯑꯣꯏꯁꯅꯨ ꯏꯄꯥ꯫ ꯈꯪꯖꯗꯕꯒꯤ ꯃꯈꯣꯏꯅ ꯇꯧꯈꯤꯕꯅꯤ ꯄ꯭ꯔꯚꯨ꯫ ꯅꯍꯥꯛ ꯀꯅꯥꯅꯣ ꯍꯥꯏꯕ ꯅꯆꯥꯅ ꯐꯖꯅ ꯈꯪꯈ꯭ꯔꯦ ꯏꯄꯥ꯫ ꯏꯄꯥꯅ ꯀꯅꯥꯕꯨꯁꯨ ꯑꯋꯥꯕ ꯑꯅꯥꯕ ꯄꯤꯕꯤꯒꯅꯨ ꯏꯄꯥ ꯏꯁꯣꯔ꯫ ꯈꯪꯖꯗꯕꯒꯤ ꯇꯧꯕ ꯃꯇꯝꯗ ꯏꯄꯥꯒꯤ ꯑꯅꯤꯡꯕ ꯇꯧꯔꯅꯤ, ꯐꯠꯇꯕ ꯇꯧꯔꯔꯣꯏ꯫ ꯐꯠꯇꯕ ꯇꯧꯔꯛꯇ꯭ꯔꯕ ꯃꯇꯝꯗ ꯈ꯭ꯔꯤꯁꯇꯤꯌꯥꯟꯅꯤ ꯍꯥꯏꯕ ꯈꯪꯒꯗꯧꯕꯅꯤ꯫ ꯊꯥꯒꯠꯆꯔꯤ, ꯄ꯭ꯔꯦꯁ ꯗ ꯂꯣꯔꯗ꯫ ꯏꯄꯥꯅ ꯇꯥꯈ꯭ꯔꯕ ꯄꯨꯝꯅꯃꯛꯄꯨ ꯂꯣꯏꯅꯕꯤꯕ ꯑꯣꯏꯁꯅꯨ꯫ ꯄ꯭ꯔꯚꯨ ꯖꯤꯁꯨ ꯈ꯭ꯔꯤꯁꯇꯅ ꯑꯗꯣꯝꯕꯨ ꯁꯣꯛꯄꯤꯕ ꯑꯣꯏꯁꯅꯨ꯫ ꯑꯗꯣꯝꯗ ꯑꯅꯥ ꯑꯌꯦꯛ ꯀꯣꯛꯆꯕ ꯑꯣꯏꯁꯅꯨ꯫ ꯑꯗꯣꯝꯗ ꯍꯤꯂꯤꯡ ꯂꯥꯛꯄ ꯑꯣꯏꯁꯅꯨ꯫ ꯑꯗꯣꯝꯗ ꯏꯪꯊꯕ ꯂꯥꯛꯄ ꯑꯣꯏꯁꯅꯨ꯫ ꯑꯗꯣꯝꯗ ꯊꯋꯥꯏ ꯑꯁꯦꯡꯕ ꯏꯄꯥ ꯏꯁꯣꯔꯅ ꯑꯗꯣꯝꯗ ꯁꯣꯛꯄꯤꯕ ꯑꯣꯏꯁꯅꯨ꯫ ꯄ꯭ꯔꯚꯨ ꯖꯤꯁꯨꯒꯤ ꯃꯤꯡꯗ꯫ ꯑꯥꯃꯦꯟ, ꯑꯥꯃꯦꯟ, ꯑꯥꯃꯦꯟ꯫